ꯆꯤꯐ ꯃꯤꯅꯤꯁꯇꯔ ꯑꯦꯟ ꯕꯤꯔꯦꯟꯅ ꯁꯔꯨꯛ ꯌꯥꯗꯨꯅ ꯃꯣꯇꯣꯔ ꯚꯦꯍꯤꯀꯜ ꯑꯦꯃꯦꯟꯗꯃꯦꯟꯠ ꯑꯦꯛ 2019ꯒꯤ ꯃꯇꯥꯡꯗ ꯅꯣꯡꯃꯒꯤ ꯑꯣꯏꯕ ꯑꯦꯋꯥꯔꯅꯦꯁ ꯄ꯭ꯔꯣꯒ꯭ꯔꯥꯝ ꯑꯃ ꯉꯁꯤ ISBTꯗ ꯄꯥꯡꯊꯣꯛꯈ꯭ꯔꯦ꯫ ꯂꯝꯒꯤ ꯋꯥꯍꯧꯗ ꯁꯛꯈꯪꯗꯕ ꯈꯨꯠꯂꯥꯏ ꯄꯥꯏꯕꯁꯤꯡꯅ ꯃꯈꯥꯟ ꯈꯨꯃꯟ ꯚꯤꯂꯦꯖꯀꯤ ꯑꯀꯣꯏꯕꯗ ꯂꯩꯕ ꯌꯨꯝ 10 ꯍꯦꯟꯅ ꯃꯩ ꯊꯥꯗꯣꯛꯂꯝꯂꯦ꯫ ꯂꯨꯄꯥ ꯀ꯭ꯔꯣꯔ ꯍꯦꯟꯕꯒꯤ ꯃꯥꯜ ꯆꯥꯡ ꯑꯃꯥꯡ ꯑꯇꯥ ꯊꯣꯛꯈ꯭ꯔꯦ꯫ ꯂꯝꯕꯤ ꯊꯤꯡꯕꯒꯤ ꯈꯣꯡꯖꯪ ꯆꯪꯁꯤꯟꯈ꯭ꯔꯦ꯫ ꯃꯣꯔꯦ ꯄꯨꯂꯤꯁ ꯀꯃꯥꯟꯗꯣ ꯑꯃꯗꯤ 12ꯁꯨꯕ ꯑꯁꯥꯝ ꯔꯥꯏꯐꯜꯁꯀꯤ ꯑꯄꯨꯟꯕ ꯀꯥꯡꯕꯨ ꯑꯃꯅ ꯏꯝꯐꯥꯜ ꯃꯣꯔꯦ ꯂꯝꯕꯤꯗꯒꯤ ꯂꯨꯄꯥ ꯀ꯭ꯔꯣꯔ 1ꯒꯤ ꯑꯣꯏꯒꯗꯕ ꯕ꯭ꯔꯥꯎꯟ ꯁꯨꯒꯔ ꯀꯣꯟꯅꯅ ꯃꯤꯑꯣꯏ ꯑꯅꯤ ꯐꯥꯒꯠꯈ꯭ꯔꯦ꯫ ꯅꯔꯁꯀꯤ ꯑꯦꯛꯖꯥꯝꯗ ꯅꯔꯁ ꯅꯠꯇꯕ ꯀꯌꯥꯅ ꯀꯣꯏꯁꯟ ꯁꯦꯝꯂꯛꯄꯗꯒꯤ ꯅꯔꯁꯀꯤ ꯀ꯭ꯋꯥꯂꯤꯇꯤ ꯍꯟꯊꯔꯛꯄꯅꯤ ꯍꯥꯏꯅ ꯃꯅꯤꯄꯨꯔ ꯅꯔꯁ ꯀꯥꯎꯟꯁꯤꯜꯒꯤ ꯔꯦꯖꯤꯁꯇ꯭ꯔꯥꯔ ꯀꯦ.ꯑꯩꯆ. ꯔꯠꯅꯥꯅ ꯐꯣꯡꯗꯣꯛꯈ꯭ꯔꯦ꯫ ꯒ꯭ꯔꯤꯟ ꯃꯅꯤꯄꯨꯔ ꯃꯤꯁꯟꯕꯨ ꯊꯧꯑꯣꯏꯗꯕ ꯑꯃꯗꯤ ꯍꯧꯔꯕ ꯎ ꯄꯥꯝꯕꯤꯁꯤꯡ ꯊꯨꯗꯦꯛꯂꯝꯕ ꯀꯟꯇ꯭ꯔꯦꯛꯇꯔꯒꯤ ꯃꯊꯛꯇ ꯂꯩꯉꯥꯛꯅ ꯃꯤꯠꯌꯦꯡ ꯆꯪꯕꯤꯌꯨ ꯍꯥꯏꯅ ꯌꯪ ꯀ꯭ꯋꯥꯛꯊꯥ ꯑꯣꯔꯒꯅꯥꯏꯖꯦꯁꯟꯅ ꯂꯩꯉꯥꯛꯀꯤ ꯄꯨꯛꯅꯤꯡ ꯆꯤꯡꯁꯤꯜꯂꯛꯂꯤ꯫ ꯕꯤꯁꯅꯨꯄꯨꯔ ꯗꯤꯁꯇ꯭ꯔꯤꯛꯀꯤ ꯇꯣꯉꯥꯟ ꯇꯣꯉꯥꯟꯕ ꯂꯩꯉꯥꯛꯀꯤ ꯂꯣꯏꯁꯪꯁꯤꯡꯗ ꯃꯊꯧ ꯇꯧꯔꯤꯕ ꯈꯟꯒꯠꯂꯕ ꯊꯧꯃꯤꯁꯤꯡꯒꯤ ꯑꯣꯏꯕ ꯏꯂꯦꯛꯇꯣꯔꯦꯜ ꯚꯦꯔꯤꯐꯤꯀꯦꯁꯟ ꯄ꯭ꯔꯣꯒ꯭ꯔꯥꯝꯒꯤ ꯇ꯭ꯔꯦꯅꯤꯡ ꯄꯥꯡꯊꯣꯛꯈ꯭ꯔꯦ꯫